ꯇꯔꯥꯝꯅ ꯑꯣꯛꯆꯔꯤ꯫ DGP, ADGP, LO, ꯑꯗꯒꯤ SPs, ꯑꯗꯨꯒ ꯑꯣꯐꯤꯁꯤꯌꯦꯜꯁ, ꯑꯗꯨꯒ ꯃꯦꯗꯤꯌꯥꯒꯤ ꯐ꯭ꯔꯦꯟꯁ ꯃꯌꯥꯝ꯫ ꯌꯥꯝꯅ ꯃꯅꯤꯄꯨꯔꯒꯤ ꯍꯧꯖꯤꯛ ꯑꯣꯏꯔꯛꯏꯕ ꯐꯤꯕꯝꯁꯤ, ꯃꯦꯟꯂꯤ ꯏꯟ ꯗ꯭ꯔꯒꯁ, ꯌꯥꯝꯅ ꯃꯤꯄꯥꯏꯅꯤꯡꯉꯥꯏ ꯑꯣꯏꯕ, ꯌꯥꯝꯅ ꯑꯦꯂꯥꯔꯃꯤꯡ ꯑꯣꯏꯕ, ꯑꯩꯈꯣꯏꯅ ꯐꯥꯔꯒꯁꯨ ꯐꯅ ꯌꯥꯝꯅ ꯄꯨꯂꯤꯁꯁꯤꯡꯅ ꯍꯣꯠꯅꯩ꯫ First war on drugs one, last 5 years ꯐꯅ ꯀꯟꯅ ꯍꯣꯠꯅꯩ꯫ ꯄꯣꯄꯤ ꯄ꯭ꯂꯥꯟꯇꯦꯁꯟ ꯌꯥꯟꯊꯠꯇꯅ, ꯗ꯭ꯔꯒ ꯐꯥꯗꯅ ꯈꯣꯠꯇꯅ ꯃꯌꯥꯝ ꯑꯃ ꯃꯥꯏ ꯄꯥꯛꯄ ꯉꯝꯗ꯭ꯔꯤ꯫ But second war on drugs two, ꯑꯩꯈꯣꯏꯒꯤ ꯁꯦꯀꯦꯟ BJP ꯒꯣꯔꯃꯦꯟꯁꯤ ꯂꯥꯛꯄꯗꯒꯤ ꯑꯩꯈꯣꯏ ꯃꯥꯁ ꯀ꯭ꯔꯦꯛꯗꯥꯎꯟꯅꯤ꯫ ꯑꯣꯜ ꯑꯣꯚꯔ ꯗ ꯁ꯭ꯇꯦꯠ ꯂꯩꯔꯤꯕ police, not only the narcotic ꯕ꯭ꯌꯨꯔꯣꯒꯤ ꯂꯩꯔꯤꯕ, ꯅꯥꯞꯀꯤ ꯂꯩꯔꯤꯕ SP ꯅꯠꯇ꯭ꯔꯒ ꯑꯣꯐꯤꯁꯤꯌꯦꯜ ꯈꯛꯇ ꯅꯠꯇꯦ ꯑꯩꯈꯣꯏꯅ ꯍꯧꯖꯤꯛ ꯁꯤꯖꯤꯟꯅꯔꯤꯁꯤ꯫ All over the state, wherever the police station is operating and operated, ꯃꯗꯨꯗꯩꯗ ꯑꯩꯈꯣꯏ ꯍꯥꯏꯔꯤꯕ ꯗ꯭ꯔꯒꯁꯤꯒꯤ ꯐꯥꯅꯅꯕ ꯂꯣꯏꯅ ꯋꯥꯔ ꯐꯨꯇꯤꯡꯗ ꯑꯩꯈꯣꯏ ꯃꯣꯏꯗ ꯏꯟꯁꯇ꯭ꯔꯛꯁꯟ ꯄꯤꯔꯒ ꯊꯕꯛ ꯆꯠꯊꯕꯅꯤ, ꯆꯠꯊꯈꯤꯒꯅꯤ꯫ ꯑꯩ ꯉꯁꯤ, I would like to congratulate the police department. ꯑꯩꯈꯣꯏꯅ ꯍꯟꯗꯛꯀꯤ ꯃꯥꯔꯆ ꯊꯥ ꯁꯤꯗꯩꯗ ꯑꯍꯥꯟꯕꯗ ꯑꯩꯈꯣꯏ 10 ꯃꯥꯔꯆꯇ 1.2 kg heroin, Sir, it is two incidents. Accident ꯑꯅꯤꯅꯤ꯫ Sir, totally. ꯇꯣꯇꯦꯜꯗ 1.2 kg ꯑꯣꯏꯕꯅꯤ꯫ ꯃꯗꯨꯒꯤ ꯀꯛꯆꯤꯡꯒꯤ on 15th 5:30 PMꯗ ꯅꯥꯞ PSꯅ one person, namely Tikholen Haokip, age 22, son of Helmithang Haokip of New Somtal, ꯇꯦꯡꯅꯧꯄꯜꯒꯤ, ꯁꯤꯗꯒꯤ ꯑꯣꯏꯜ ꯇꯦꯡꯀꯔ ꯃꯅꯨꯡꯗ ꯀꯣꯟꯁꯤꯜ ꯇꯧꯔꯒ ꯄꯨꯔꯝꯕ ꯑꯗꯨꯒ ꯏꯀꯣ ꯚꯥꯟ ꯔꯦꯖꯤꯁꯇ꯭ꯔꯦꯁꯟ ꯅꯝꯕꯔ ꯁꯦ ꯂꯣꯏ ꯂꯩꯔꯦ꯫ ꯑꯗꯩ ꯁꯦꯀꯦꯟꯗ 11:35 PM, ꯑꯩꯈꯣꯏ ꯃꯥꯔꯆ 18ꯒꯤ ꯋꯥꯟ ꯄꯔꯁꯟ, ꯃꯪꯂꯥꯡꯂꯦꯝ ꯒꯥꯡꯇꯦ, 27, son of ꯂꯤꯝꯈꯣꯖꯥꯡ ꯒꯥꯡꯇꯦ of ꯁꯣꯡꯗꯣ ꯚꯤꯂꯦꯖꯒꯤ, ꯆꯨꯔꯆꯥꯟꯄꯨꯔꯗꯒꯤꯅꯤ꯫ ꯃꯥꯁꯤ ꯀꯥꯟꯆꯤꯄꯨꯔꯒꯤ ꯑꯦꯔꯤꯌꯥꯗꯒꯤꯅꯤ꯫ 45 ꯅꯝꯕꯔꯁ ꯑꯣꯐ ꯁꯣꯞ ꯀꯦꯞꯁꯨꯜꯒ ꯇꯧꯔꯒ ꯐꯥꯕꯅꯤ꯫ ꯑꯗꯒꯤ ꯀꯛꯆꯤꯡꯗ 17 ꯃꯥꯔꯆ, ꯑꯗꯨꯒ 21 ꯃꯥꯔꯆ, ꯑꯗꯨꯒ 24 ꯃꯥꯔꯆꯇ ꯍ꯭ꯌꯨꯖ ꯀ꯭ꯋꯥꯟꯇꯤꯇꯤ, ꯁꯤꯗꯁꯨ ꯁꯤ ꯐꯥꯔꯤꯕ ꯃꯌꯥꯝꯁꯦ ꯀꯛꯆꯤꯡꯗ, ꯀꯛꯆꯤꯡ ꯄꯨꯂꯤꯁꯅ꯫ ꯁꯦ꯫ ꯑꯗꯒꯤ ꯉꯔꯥꯡ ꯐꯥꯔꯤꯁꯤ ꯁꯤꯗ ꯃꯥꯡꯗ ꯇꯥꯔꯒ ꯂꯩꯔꯤ ꯃꯌꯥꯝꯁꯤ, ꯂꯣꯀꯦꯜ ꯃꯥꯔꯀꯦꯠꯇ 1 ꯀ꯭ꯔꯣꯔ 20 ꯂꯥꯛꯁ ꯃꯨꯛꯀꯤꯅꯤ, ꯑꯗꯨꯒ ꯏꯟꯇꯔꯅꯦꯁꯅꯦꯜ ꯃꯥꯔꯀꯦꯠꯇꯅ 9 ꯀ꯭ꯔꯣꯔꯁ ꯃꯨꯛꯀꯤꯅꯤ꯫ ꯁꯤꯗ ꯐꯥꯔꯤꯕ ꯃꯔꯨꯑꯣꯏꯅ ꯃꯣꯏ ꯑꯅꯤꯁꯤ, ꯃꯨꯖꯤꯕꯨꯔ ꯔꯍꯃꯟ ꯍꯥꯏꯗꯅ ꯑꯃ ꯐꯥꯔꯦ, ꯑꯗꯨꯒ ꯃꯥꯒ ꯂꯣꯏꯅꯕ MD ꯁꯦꯔ ꯈꯥꯟ, ꯑꯗꯨꯒ ꯂꯣꯏꯅꯅ ꯍꯥꯏꯔꯤꯕꯁꯤꯒꯤ ꯗꯤꯇꯦꯜꯁꯇꯤ ꯑꯩ ꯌꯥꯝ ꯇꯣꯏꯅ, ꯌꯥꯝꯅ ꯏꯟ ꯗꯤꯇꯦꯜꯁ ꯆꯠꯂꯔꯣꯏꯒꯦ꯫ ꯑꯩꯅ ꯂꯥꯛꯆꯅꯤꯡꯉꯤꯗꯤ ꯑꯩꯈꯣꯏꯒꯤ ꯁꯣꯁꯥꯏꯇꯤ, ꯍꯧꯖꯤꯛ ꯑꯩꯈꯣꯏꯒꯤ ꯍꯧꯒꯠꯂꯛꯏꯕ ꯑꯉꯥꯡꯁꯤꯡꯁꯦ, ꯑꯩꯅ ꯃꯦꯗꯤꯀꯦꯜ ꯔꯤꯄꯣꯔꯠ ꯂꯧꯕꯗ ꯅꯧꯅ ꯂꯨꯍꯣꯡꯕ, ꯑꯅꯧꯕ ꯖꯦꯅꯦꯔꯦꯁꯟꯒꯤ ꯅꯧꯅ ꯂꯨꯍꯣꯡꯕ ꯏꯆꯥ ꯏꯁꯨꯁꯤꯡꯁꯦ, ꯃꯣꯏꯁꯤ ꯃꯁꯥꯅ ꯁꯦꯜꯐ ꯀꯟꯁꯤꯞ ꯇꯧꯕꯒꯤ ꯃꯣꯏꯗ ꯄꯣꯠꯁꯤ ꯃꯦꯗꯤꯀꯦꯜꯒꯤ ꯈꯛꯇꯅꯤꯀꯣ, ꯋꯥꯠꯂꯛꯑꯦ ꯑꯗꯨꯅ ꯃꯣꯏꯁꯦ IVF ꯇꯧꯕꯔꯣꯝꯗ ꯃꯅꯤꯄꯨꯔꯅ ꯈ꯭ꯋꯥꯏꯗꯒꯤ ꯃꯁꯤꯡ ꯌꯥꯝꯅ ꯍꯦꯟꯒꯠꯂꯛꯈ꯭ꯔꯦꯕ꯫ ꯀꯔꯤꯒꯤ? Because of ꯁꯤꯒꯤ ꯗ꯭ꯔꯒ ꯇꯦꯕ꯭ꯂꯦꯠ ꯆꯥꯕꯁꯤꯅ ꯑꯩꯈꯣꯏ ꯖꯦꯅꯦꯔꯦꯁꯟ ꯃꯨꯠꯀꯗꯧꯔꯦꯕ꯫ ꯆꯨꯝꯅꯒꯤ ꯗ꯭ꯔꯒ ꯑꯦꯗꯤꯛ ꯑꯣꯏꯔꯒ ꯈꯔ ꯇꯧꯕꯁꯤ ꯅꯠꯇꯕ, ꯁꯤ ꯅꯨꯡꯉꯥꯏꯕꯗꯧꯅ, ꯐꯦꯁꯟꯗꯧꯅ ꯄꯣꯠ ꯑꯃ ꯇꯧꯅꯔꯦꯕ꯫ ꯑꯗꯨꯅ ꯃꯁꯤꯁꯦ, ꯄ꯭ꯂꯤꯖ, it is, ꯃꯁꯤ ꯑꯩꯅ ꯃꯌꯥꯝꯗ ꯍꯥꯏꯖꯅꯤꯡꯉꯤꯁꯦ, ꯃꯁꯤꯗ ꯄꯣꯂꯤꯇꯤꯀꯦꯂꯥꯏꯁ ꯇꯧꯕꯤꯒꯅꯣꯕ꯫ I also appeal to the legalꯒꯤ ꯂꯩꯕꯤꯔꯤꯕ ꯃꯌꯥꯝꯗꯁꯨ ꯑꯩꯅ ꯑꯄꯤꯜ ꯇꯧꯅꯤꯡꯉꯦꯕ꯫ ꯁꯤꯒꯨꯝꯕ ꯗ꯭ꯔꯒꯀ ꯃꯔꯤ ꯂꯩꯅꯕ, ꯀꯔꯞꯁꯟꯒ ꯃꯔꯤ ꯂꯩꯅꯕ ꯁꯤꯒꯨꯝꯕꯁꯤꯗꯗꯤ ꯁꯛ ꯃꯥꯏ ꯌꯦꯡꯅꯒꯨꯝꯁꯦꯕ꯫ ꯕꯦꯜ ꯄꯤꯕ ꯃꯇꯝꯗ ꯄꯨꯂꯤꯁ ꯁꯦꯀꯨꯔꯤꯇꯤ ꯄꯤꯗꯅ ꯕꯦꯜ ꯄꯤꯔꯝꯕꯒꯨꯝꯕ, ꯑꯦꯀ꯭ꯌꯨꯁ ꯑꯃ ꯕꯦꯜ ꯄꯤꯔꯒꯗꯤ ꯃꯗꯨ ꯁꯦꯀꯨꯔꯤꯇꯤ ꯄ꯭ꯔꯣꯚꯥꯏꯗ ꯇꯧ ꯍꯥꯏꯒꯗꯕꯗꯣ ꯁꯦꯀꯨꯔꯤꯇꯤ ꯄꯤꯗꯅ ꯕꯦꯜ ꯄꯤꯔꯝꯕꯒꯨꯝꯕ, PPP ꯂꯩꯕꯤꯔꯤꯕ ꯒꯣꯔꯃꯦꯟꯒꯤ ꯑꯦꯗꯚꯣꯀꯦꯠꯁꯤꯡ, ꯄꯨꯂꯤꯁ ꯑꯣꯐꯤꯁꯥꯔꯁꯤꯡ, ꯅꯥꯞꯁꯤꯒ, ꯗ꯭ꯔꯒꯀ ꯃꯔꯤ ꯂꯩꯅꯅ ꯗꯤꯜ ꯇꯧꯔꯤꯕ ꯄꯨꯂꯤꯁ ꯑꯣꯐꯤꯁꯥꯔꯁꯤꯡ has to be very sincere. Political ꯁꯔꯀꯜꯁꯤꯡꯗꯒꯤ ꯑꯗꯨ ꯑꯗꯥ, ꯃꯥ ꯌꯥꯎꯋꯦ, ꯌꯥꯎꯗꯦ, ꯇꯧꯕ ꯌꯥꯏ, ꯁꯣ ꯃꯦꯅꯤ ꯊꯤꯡꯁ ꯂꯥꯛꯄ ꯌꯥꯏ꯫ ꯁꯣꯁꯤꯌꯦꯜ ꯋꯥꯔꯀꯔꯁꯤꯡꯗꯒꯤ, ꯄ꯭ꯔꯖꯥꯗꯒꯤ ꯂꯥꯛꯄ ꯌꯥꯏ꯫ ꯕꯠ ꯂꯥꯛꯁꯅꯨ꯫ ꯕꯠ ꯑꯩꯈꯣꯏꯒꯤ ꯄꯨꯂꯤꯁ ꯑꯣꯐꯤꯁꯥꯔ ꯑꯃ ꯑꯣꯏꯕꯒꯤ ꯑꯩꯈꯣꯏꯒꯤ ꯏꯊꯧ, ꯅꯣ, ꯌꯥꯗꯕꯗꯣ ꯌꯥꯗꯦ, ꯑꯦꯛꯅ ꯌꯥꯗꯕꯗꯣ ꯌꯥꯗꯦ, ꯂꯣꯅ ꯌꯥꯗꯕꯗꯣ ꯌꯥꯗꯦꯅ ꯑꯩꯈꯣꯏ ꯁ꯭ꯇꯦꯟ ꯑꯃ ꯄꯨꯂꯤꯁꯇ ꯂꯩꯒꯗꯕꯅꯤ꯫ ꯃꯗꯨꯃ, ꯑꯗꯨꯒ ꯍꯧꯖꯤꯛ ꯑꯩꯈꯣꯏ ꯗ꯭ꯔꯒꯀ ꯃꯔꯤ ꯂꯩꯅꯕ ꯍꯥꯟꯅꯗꯒꯤꯁꯨ ꯑꯩꯈꯣꯏ ꯇꯧꯔꯛꯄꯅꯦ, ꯑꯗꯨꯕꯨ ꯌꯥꯔꯤꯈꯩ ꯌꯥꯝ ꯀꯥ ꯍꯦꯟꯅ ꯀꯟꯕ ꯄꯣꯠꯁꯦ ꯇꯧꯗꯅ, ꯄ꯭ꯔꯣꯁꯦꯁ ꯇꯧꯔ ꯇꯧꯔꯒ ꯑꯩꯈꯣꯏ ꯖꯦꯜꯗ ꯊꯥꯖꯟꯅꯕ ꯆꯥꯔꯖ ꯁꯤꯠ ꯊꯥꯒꯠꯂ ꯊꯥꯒꯠꯂꯒ ꯇꯧꯔꯒ ꯂꯥꯛꯄꯅꯤ꯫ ꯑꯗꯨ ꯃꯇꯝ ꯆꯪꯉꯤ꯫ ꯑꯗꯨꯅ ꯍꯧꯖꯤꯛ ꯑꯩꯈꯣꯏ ꯍꯦꯛ ꯗ꯭ꯔꯒꯀ ꯃꯔꯤ ꯂꯩꯅꯅ ꯐꯥꯕꯁꯤꯡ, ꯗ꯭ꯔꯒꯀ ꯃꯔꯤ ꯂꯩꯅꯅ ꯐꯥꯕꯁꯤꯡ, ꯑꯣꯔ ꯃꯁꯤꯕꯨ ꯃꯇꯦꯡ ꯄꯥꯡꯉꯝꯕꯒꯤ ꯐꯥꯕꯁꯤꯡ, ꯑꯦꯅꯤ ꯋꯥꯟ, ꯑꯦꯅꯤꯕꯣꯗꯤ, ꯑꯩꯈꯣꯏ ꯀꯝꯄꯜꯁꯔꯤ ꯆꯍꯤ 1 Prevention of Illicit Trafficking of Drugs, NDPSꯀꯤ ꯃꯈꯥꯗ ꯍꯥꯏꯔꯤꯕ ꯁꯤꯒꯤ Prevention of Illicit Trafficking of Drugsꯁꯦ, ꯁꯤꯒꯤ ꯑꯦꯛꯁꯤꯒꯤ ꯃꯈꯥꯗ compulsory 1 years, extendable up to 2 years꯫ ꯃꯁꯤꯁꯦ ꯑꯩꯈꯣꯏ ꯁꯨꯡꯁꯣꯏ ꯁꯣꯏ ꯑꯩꯈꯣꯏ ꯄꯥꯟꯕ ꯍꯧꯔꯦ꯫ ꯍꯧꯖꯤꯛ ꯑꯣꯜꯔꯦꯗꯤ ꯃꯤ ꯃꯉꯥ ꯑꯩꯈꯣꯏ ꯖꯦꯜꯗ ꯊꯝꯕ ꯍꯧꯈ꯭ꯔꯦ꯫ ꯍꯥꯟꯅꯅ ꯑꯩꯈꯣꯏ ꯃꯤꯌꯥꯠ ꯄꯤꯔꯕ ꯆꯍꯤ 15 ꯄꯤꯕ, 7 ꯄꯤꯕ, 10 ꯄꯤꯕ ꯃꯌꯥꯝ ꯑꯃꯁꯨ ꯂꯩꯈ꯭ꯔꯦ, ꯃꯌꯥꯝꯅ ꯈꯪꯕꯤꯔꯤꯗꯨꯉꯥꯏ꯫ ꯍꯧꯖꯤꯛꯇꯤ ꯑꯩꯈꯣꯏ ꯏꯃꯤꯗꯤꯌꯦꯠꯂꯤ ꯍꯨꯏꯕꯔ ꯍꯦꯛ ꯐꯥꯕꯒ ꯁꯤꯒꯤ ꯑꯦꯛꯁꯤ ꯄꯨꯂꯤꯁ ꯁ꯭ꯇꯦꯁꯟ ꯈꯨꯗꯤꯡꯃꯛꯅ ꯃꯁꯤꯒꯤ ꯑꯦꯛꯁꯤ ꯄꯥꯟꯅꯅꯕꯒꯤ ꯑꯩꯈꯣꯏ ꯏꯟꯁꯇ꯭ꯔꯛꯁꯟ, ꯈꯦꯃꯥ ꯗꯦꯋꯥ ꯌꯦꯡꯕ ꯌꯥꯔꯣꯏ꯫ ꯗ꯭ꯔꯒ ꯌꯥꯝꯒꯦꯔꯥ ꯌꯥꯝꯃꯣꯏꯔꯥ, ꯆꯥꯅꯕꯒꯤꯅꯤ ꯍꯥꯏꯒꯦꯔꯥ, ꯆꯥꯅꯕꯒꯤ ꯅꯠꯇꯦ ꯍꯥꯏꯒꯦꯔꯥ, ꯑꯦꯅꯤꯕꯣꯗꯤ, ꯍꯣꯏ, ꯇꯉꯥꯏ ꯐꯗꯅ ꯑꯦꯗꯤꯛ ꯑꯣꯏꯔꯕ, ꯇꯉꯥꯏ ꯐꯗꯅ ꯃꯦꯗꯤꯀꯦꯜꯂꯤ ꯇ꯭ꯔꯤꯠꯃꯦꯟꯒꯤ ꯃꯈꯥꯗ ꯂꯩꯕ ꯑꯗꯨꯒꯨꯝꯕꯁꯤꯡ, ꯑꯗꯨꯁꯨ ꯗꯣꯛꯇꯔꯁꯀꯤ, ꯃꯦꯗꯤꯀꯦꯜ ꯑꯦꯛꯁꯄꯔꯠꯁꯤꯡꯒꯤ ꯀꯟꯁꯦꯟ ꯌꯥꯎꯔꯒ, ꯒꯣꯔꯃꯦꯟꯅ ꯔꯦꯀꯣꯛꯅꯥꯏꯖ ꯇꯧꯔꯒ ꯊꯝꯕ, ꯑꯦꯄ꯭ꯔꯨꯞ ꯇꯧꯔꯒ ꯊꯝꯕ ꯑꯗꯨꯒꯨꯝꯕ ꯃꯤꯑꯣꯏꯁꯤꯡ, ꯑꯦꯗꯤꯛꯁꯤꯡ, it's okay ꯃꯣꯏꯒꯤꯗꯃꯛꯇ, ꯔꯤꯍꯦꯕꯤꯂꯤꯇꯦꯁꯟꯒꯤꯗ ꯀꯔꯤꯗ꯫ ꯑꯗꯨ ꯅꯠꯇꯕ ꯑꯇꯩꯗꯤ ꯍꯥꯏꯔꯤꯕꯁꯤꯒꯤ ꯃꯈꯥꯗ ꯑꯩꯈꯣꯏ ꯆꯞ ꯆꯥꯅ ꯑꯦꯛꯁꯟ ꯂꯧꯔꯒ ꯐꯥꯒꯅꯤ꯫ ꯑꯩꯈꯣꯏ ꯁ꯭ꯇꯦꯠ ꯒꯣꯔꯃꯦꯟꯅ ꯑꯩꯈꯣꯏ ꯑꯦꯟꯇꯤ ꯅꯥꯔꯀꯣꯇꯤꯛ ꯇꯥꯛꯁ ꯐꯣꯔꯁ ꯍꯥꯏꯗꯅ ꯑꯄꯨꯟꯕ, ꯃꯁꯤꯗꯩꯗ ꯑꯩꯈꯣꯏ ꯃꯔꯁꯥꯛꯀꯤ, ꯁꯦ ꯑꯩꯈꯣꯏꯒꯤ ꯁꯦꯇꯦꯂꯥꯏꯠ ꯃꯦꯄꯤꯡꯒꯤ ꯄꯥꯏꯔꯤꯕ ꯗꯤꯄꯥꯔꯠꯃꯦꯟꯒꯤ ꯌꯥꯎꯔꯦ, ITꯒꯤ ꯌꯥꯎꯔꯦ, ꯁꯥꯏꯕꯔ ꯀ꯭ꯔꯥꯏꯝꯒꯤ ꯌꯥꯎꯔꯦ, ꯑꯗꯒꯤ ꯏꯚꯟ ꯑꯁꯥꯝ ꯔꯥꯏꯐꯜꯒꯤ, ꯁ꯭ꯇꯦꯠ ꯄꯨꯂꯤꯁꯀꯤ, ꯑꯗꯩ ꯁꯤꯚꯤꯜ, ꯀꯩꯅꯣꯒꯤ ꯑꯩꯈꯣꯏꯒꯤ ꯍꯣꯔꯇꯤꯀꯜꯆꯔꯒꯤ, ꯑꯗꯒꯤ IPS, even police ꯁꯥꯔꯚꯤꯁꯇꯒꯤ ꯂꯣꯏꯅ ꯄꯨꯜꯂꯀꯥꯟꯗ ꯑꯩꯈꯣꯏ ꯀꯝꯕꯥꯏꯟ ꯇꯧꯔꯀꯥꯟꯗ ꯑꯦꯟꯇꯤ ꯅꯥꯔꯀꯣꯇꯤꯛ ꯇꯥꯛꯁ ꯐꯣꯔꯁ ꯑꯩꯈꯣꯏ ꯁꯦꯝꯃꯦ, ꯐꯪꯁꯟ ꯍꯧꯔꯦ꯫ ꯑꯗꯨꯒꯤ ꯃꯈꯥꯗꯅꯤ ꯍꯧꯖꯤꯛ ꯆꯠꯊꯔꯛꯏꯁꯦ꯫ ꯑꯗꯨꯅ ꯑꯦꯠ ꯔꯦꯟꯗꯝ ꯆꯠꯊꯒꯅꯤ, ꯑꯦꯠ ꯔꯦꯟꯗꯝ ꯆꯠꯊꯒꯅꯤ꯫ ꯃꯁꯤꯗꯩꯗ ꯀꯅꯥ ꯑꯃꯠꯇꯒꯤ ꯋꯥ ꯇꯥꯔꯣꯏ꯫ ꯗ꯭ꯔꯒꯀ ꯃꯔꯤ ꯂꯩꯅꯕ ꯄꯣꯠꯁꯤꯗꯩꯗ ꯄꯣꯂꯤꯇꯤꯁꯤꯌꯥꯟꯁꯤꯡꯗꯁꯨ ꯑꯩꯅ ꯑꯄꯤꯜ ꯇꯧꯖꯔꯤ, ꯗ꯭ꯔꯒꯁꯀ ꯃꯔꯤ ꯂꯩꯅꯕ ꯄꯣꯠꯇ ꯀꯔꯤꯒꯨꯝꯕ ꯃꯈꯜ ꯑꯃꯒꯤ ꯋꯥ ꯍꯥꯏꯅꯗꯕ, ꯑꯗꯨꯒ ꯂꯩꯕꯤꯔꯤꯕ ꯄꯨꯂꯤꯁ ꯑꯣꯐꯤꯁꯥꯔꯁꯤꯡ, ꯄꯨꯂꯤꯁꯁꯤꯡꯅꯁꯨ ꯗ꯭ꯔꯒꯀ ꯃꯔꯤ ꯂꯩꯅꯕ ꯃꯦꯇꯔꯁꯤꯗꯗꯤ ꯀꯔꯤꯒꯨꯝꯕ ꯃꯈꯜ ꯑꯃꯒꯤ ꯀꯝꯄ꯭ꯔꯣꯃꯥꯏꯁ ꯇꯧꯗꯕ, ꯁꯛꯀꯝ ꯇꯧꯗꯕ, ꯑꯗꯨꯒ ꯑꯣꯅꯔꯦꯕꯜ ꯂꯤꯒꯦꯜꯒꯤ ꯂꯩꯕꯤꯔꯤꯕ ꯏꯆꯤꯜ ꯏꯅꯥꯎ ꯃꯌꯥꯝꯗꯁꯨ ꯑꯩꯅ ꯑꯄꯤꯜ ꯇꯧꯖꯔꯤ, ꯗ꯭ꯔꯒꯁꯀꯤ ꯃꯇꯥꯡꯁꯤꯗꯤ ꯑꯩꯈꯣꯏ ꯌꯥꯝ ꯈꯔ ꯀꯟꯕ ꯅꯠꯇ꯭ꯔꯒꯗꯤ ꯑꯩꯈꯣꯏꯒꯤ ꯃꯤꯔꯣꯟ ꯃꯨꯠꯈ꯭ꯔꯒꯅꯤ, ꯑꯩꯈꯣꯏꯒꯤ ꯇꯨꯡꯒꯤ ꯃꯤꯔꯣꯟ ꯃꯨꯠꯈ꯭ꯔꯒꯅꯤ꯫ ꯉꯁꯥꯏ ꯑꯩꯅ ꯐꯪꯉꯤꯕ ꯃꯦꯗꯤꯀꯦꯜ ꯔꯤꯄꯣꯔꯠꯁꯦ, ꯃꯁꯤ ꯐꯥꯒꯤ ꯅꯠꯇꯦ꯫ ꯅꯧꯅ ꯂꯨꯍꯣꯡꯉꯛꯏꯕ, ꯅꯧꯅ ꯌꯨꯝ ꯄꯥꯜꯂꯛꯏꯕ ꯑꯉꯥꯡ ꯏꯆꯥꯁꯤꯡꯁꯦ ꯃꯣꯏ ꯀꯣꯟꯁꯤꯞ ꯇꯧꯕ ꯉꯝꯗꯕꯒꯤ ꯄꯣꯠ ꯂꯥꯛꯈ꯭ꯔꯦ꯫ ꯁꯝ ꯄꯥꯔꯁꯦꯟꯇꯦꯖ, ꯑꯗꯨꯒ ꯈꯔ ꯑꯃꯗꯤ ꯑꯗꯨꯅ ꯑꯩꯈꯣꯏꯒꯤ IVF ꯇꯧꯕ ꯍꯥꯏꯕꯁꯤꯗ ꯌꯥꯝꯅ ꯀꯃꯟ ꯑꯣꯏꯅ ꯑꯗꯣꯝꯅ ꯆꯠꯊꯔꯛꯄꯒꯤ ꯄꯣꯠꯇꯣ ꯂꯥꯛꯑꯀꯥꯟꯗ ꯑꯩꯈꯣꯏꯒꯤ ꯖꯦꯅꯦꯔꯦꯁꯟ ꯏꯆꯥ ꯏꯁꯨꯁꯦ ꯂꯩꯇꯕꯒꯤ ꯐꯤꯕꯝ ꯂꯥꯛꯇꯣꯔꯤꯑꯕ꯫ ꯑꯗꯨꯅ ꯃꯁꯤꯗ ꯗ꯭ꯔꯒꯁꯤꯗ ꯉꯁꯤ ꯐꯦꯁꯟ ꯑꯣꯏꯅ ꯇꯧꯅꯔꯤꯕ ꯄꯣꯠ ꯈꯨꯡꯒꯪ ꯈꯨꯗꯤꯡꯒꯤ ꯗ꯭ꯔꯒ ꯀꯔꯕꯥꯔ ꯇꯧꯋꯦꯅ ꯂꯩꯕ ꯈꯨꯡꯒꯪ ꯈꯨꯗꯤꯡ, ꯑꯩ DGꯗ ꯅꯍꯥꯟ ꯍꯥꯏꯈ꯭ꯔꯦ, ꯑꯥꯎꯠꯄꯣꯁ ꯂꯣꯏꯅ ꯍꯥꯡꯉꯒ, ꯑꯥꯎꯠꯄꯣꯁ ꯃꯆꯥ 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 ꯃꯆꯥ, ꯄꯨꯂꯤꯁ 5 10 5 10 ꯂꯩꯔ ꯂꯩꯔꯒ ꯑꯥꯎꯠꯄꯣꯁ ꯂꯩꯔꯛ ꯈꯪꯗꯦ, ꯍ꯭ꯋꯦꯔꯦꯚꯔ ꯑꯦꯚꯥꯏꯂꯦꯕꯜ, ꯀ꯭ꯂꯕ ꯈꯪꯗꯦ, ꯀꯔꯤ ꯈꯪꯗꯦ, ꯂꯣꯏꯅ ꯑꯩꯈꯣꯏ ꯄꯨꯂꯤꯁꯁꯤꯡꯅ ꯗꯣꯃꯤꯅꯦꯠ ꯇꯧꯁꯤꯜꯂꯀꯥꯟꯗ ꯃꯨꯚꯃꯦꯟꯠ, ꯗ꯭ꯔꯒ ꯄꯦꯗꯂꯔꯁꯤꯡꯒꯤ ꯃꯨꯚꯃꯦꯟꯠ, ꯗ꯭ꯔꯒ ꯁ꯭ꯃꯒꯂꯔꯁꯤꯡꯒꯤ ꯃꯨꯚꯃꯦꯟꯠ, ꯆꯤꯡꯒꯤ ꯑꯦꯔꯤꯌꯥꯗꯒꯤꯁꯨ ꯆꯪꯉꯛꯄ ꯌꯥꯕ, ꯄꯣꯔꯛꯄ ꯌꯥꯕ ꯖꯒꯥꯁꯤꯡ ꯃꯌꯥꯝꯁꯦ ꯂꯣꯏꯅ ꯃꯗꯨ ꯑꯅꯧꯕ ꯑꯥꯎꯠꯄꯣꯁ ꯍꯥꯡꯅꯅꯕ, ꯑꯅꯧꯕ ꯏꯀ꯭ꯋꯤꯞꯃꯦꯟ ꯂꯩꯅꯅꯕ, ꯑꯅꯧꯕ ꯒꯥꯔꯤ ꯂꯩꯅꯅꯕ ꯑꯩꯈꯣꯏ ꯍꯥꯏꯔꯤꯕ ꯑꯦꯟꯇꯤ ꯅꯥꯔꯀꯣꯇꯤꯛ ꯇꯥꯁꯛ ꯐꯣꯔꯁꯀꯤꯗꯩꯗ ꯑꯩꯈꯣꯏ DGꯒꯤ ꯈꯨꯠꯊꯥꯡꯗ ꯑꯩꯈꯣꯏ ꯏꯝꯄꯥꯋꯔ ꯇꯧꯈ꯭ꯔꯦ꯫ ꯃꯗꯨꯒꯤꯗꯃꯛꯇ ꯑꯩꯈꯣꯏ ꯇꯧꯔꯅꯤ꯫ ꯑꯗꯨꯅ ꯋꯥꯟꯁ ꯑꯦꯒꯦꯟ ꯑꯩ ꯃꯅꯤꯄꯨꯔꯒꯤ ꯃꯤꯌꯥꯝ, ꯑꯗꯨꯒ ꯃꯔꯨꯑꯣꯏꯅ ꯗ꯭ꯔꯒꯁ ꯂꯂꯣꯜꯂꯤꯕ, ꯗ꯭ꯔꯒꯀ ꯊꯕꯛ ꯇꯧꯔꯤꯕ ꯀꯥꯡꯕꯨꯗ ꯑꯩ ꯋꯥ ꯑꯃ ꯍꯥꯏꯖꯔꯤ꯫ You surrender, either you face the consequence. Drug ꯂꯂꯣꯜꯂꯤꯕ ꯀꯥꯡꯕꯨ, ꯗ꯭ꯔꯒꯀꯤ ꯀꯔꯕꯥꯔ ꯇꯧꯔꯤꯕ ꯀꯥꯡꯕꯨꯗ immediately you surrender, you leave your profession or face the consequence. Government will take stringent action. ꯑꯗꯨꯒ ꯄꯨꯂꯤꯁꯁꯤꯡꯗꯁꯨ ꯗ꯭ꯔꯒ ꯄꯨꯔꯒ ꯂꯥꯛꯄ ꯃꯤ ꯆꯦꯟꯈ꯭ꯔꯦ, ꯅꯥꯟꯊꯣꯛꯈ꯭ꯔꯦ ꯍꯥꯏꯕ ꯑꯩ ꯑꯗꯨ ꯇꯥꯔꯣꯏ꯫ I will not excuse the police officers. Drug ꯄꯨꯔꯒ ꯂꯥꯛꯄꯗꯒꯤ ꯐꯥꯅꯕ ꯇꯥꯟꯅꯕꯗ ꯆꯦꯟꯈ꯭ꯔꯦ, ꯅꯥꯟꯊꯣꯛꯈ꯭ꯔꯦꯅ ꯍꯥꯏꯕꯗꯣ ꯑꯩ ꯃꯗꯨ ꯇꯥꯔꯣꯏ꯫ ꯆꯦꯟꯕ ꯌꯥꯔꯣꯏ, ꯅꯥꯟꯊꯣꯛꯄ ꯌꯥꯔꯣꯏ, ꯐꯪꯅꯅꯕ ꯃꯗꯨ ꯇꯥꯟꯅꯒꯗꯕꯅꯤ, ꯑꯦꯠ ꯑꯦꯅꯤ ꯀꯣꯁ꯫ ꯑꯗꯨꯅ ꯑꯩ ꯋꯥꯐꯝ ꯈꯔꯁꯤ ꯃꯦꯗꯤꯌꯥꯒꯤ ꯈꯨꯠꯊꯥꯡꯗ, ꯃꯔꯝꯗꯤ it's a question of survival of our future. It is a question of our generation. Monetary ꯉꯥꯏꯍꯥꯛꯀꯤ ꯑꯩꯒꯤ ꯏꯃꯨꯡꯒꯤ, ꯑꯩ ꯍꯤꯡꯅꯤꯡꯉꯥꯏ ꯂꯩꯇꯕꯒꯤ ꯀꯔꯕꯥꯔꯅꯤ, ꯑꯩꯒꯤ ꯑꯜꯇꯔꯅꯦꯇꯤꯞ ꯄꯤ, ꯅꯣ, ꯗꯦꯠ ꯏꯁ ꯑꯦꯛꯁꯀ꯭ꯌꯨꯁ ꯇꯧꯕ ꯌꯥꯔꯣꯏ꯫ ꯑꯗꯨꯅ ꯍꯤꯡꯅꯕꯒꯤ ꯂꯝꯕꯤ ꯁꯣ ꯃꯦꯅꯤ ꯋꯦ, ꯍꯤꯡꯅꯕꯒꯤ ꯂꯝꯕꯤꯒꯤꯗꯃꯛꯇ ꯁꯣ ꯃꯦꯅꯤ ꯋꯦ, ꯗ꯭ꯔꯒ ꯅꯠꯇꯕ, ꯄꯣꯄꯤ ꯅꯠꯇꯕ ꯑꯗꯨꯛꯀꯤ ꯃꯇꯤꯛ ꯃꯌꯥꯝ ꯂꯩ꯫ ꯅꯍꯥꯟꯈꯩ ꯑꯩꯈꯣꯏ ꯍꯤꯡꯉꯝꯗꯕ꯭ꯔꯥ? ꯑꯗꯨꯅ ꯃꯗꯨꯒꯤ ꯑꯦꯛꯁꯀ꯭ꯌꯨꯁꯇꯨ ꯑꯩꯈꯣꯏ ꯌꯥꯔꯣꯏ꯫ ꯑꯗꯨꯅ ꯑꯩꯈꯣꯏ ꯍꯧꯖꯤꯛ ꯑꯁꯥꯝ ꯔꯥꯏꯐꯜꯁ, ꯑꯩ ꯅꯍꯥꯟ ꯑꯣꯅꯔꯦꯕꯜ ꯌꯨꯅꯤꯌꯟ ꯍꯣꯝ ꯃꯤꯅꯤꯁꯇꯔꯗꯁꯨ ꯑꯩꯈꯣꯏ ꯐꯥꯎꯅꯔꯦ꯫ ꯍꯧꯖꯤꯛ ꯗ꯭ꯔꯣꯟꯗ ꯂꯣꯏꯅ ꯁꯔꯚꯦ ꯇꯧꯔꯅꯤ ꯑꯩꯈꯣꯏ꯫ Wherever the poppy plantation is there. ꯑꯗꯨꯒ ꯑꯁꯥꯝ ꯔꯥꯏꯐꯜꯁꯀ ꯑꯩꯈꯣꯏꯒꯤ ꯁꯦꯟꯇ꯭ꯔꯦꯜ ꯅꯥꯔꯀꯣꯇꯤꯛ ꯐꯣꯔꯁꯀꯗ ꯃꯣꯏꯗ ꯑꯩꯈꯣꯏꯅ ꯉꯝꯗꯕꯁꯤꯡꯗꯣ ꯃꯣꯏꯗ ꯑꯦꯁꯥꯏꯟ ꯇꯧꯔꯀꯥꯟꯗ ꯑꯁꯥꯝ ꯔꯥꯏꯐꯜꯅꯦ, ꯑꯗꯨꯒ ꯑꯩꯈꯣꯏꯒꯤ ꯁꯦꯟꯇ꯭ꯔꯦꯜ ꯅꯥꯔꯀꯣꯇꯤꯛ ꯐꯣꯔꯁꯅꯦ, ꯑꯅꯤꯅ ꯗꯤꯜ ꯇꯧꯔꯅꯤ꯫ ꯁ꯭ꯇꯦꯠ ꯄꯨꯂꯤꯁꯅ ꯉꯝꯕ ꯑꯦꯔꯤꯌꯥꯗ ꯁ꯭ꯇꯦꯠ ꯄꯨꯂꯤꯁꯅ ꯇꯧꯔꯅꯤ, ꯉꯝꯗꯕ ꯖꯒꯥꯗ ꯃꯈꯣꯏꯗ ꯑꯁꯥꯝ ꯔꯥꯏꯐꯜ, ꯍꯣꯝ ꯃꯤꯅꯤꯁꯇꯔꯅ ꯍꯥꯏꯍꯧꯔꯦ, "ꯑꯦ, ꯑꯁꯥꯝ ꯔꯥꯏꯐꯜꯒ ꯑꯩ ꯀꯩꯅꯣꯒ, ꯁꯦꯟꯇ꯭ꯔꯦꯜ ꯅꯥꯔꯀꯣꯇꯤꯛꯀꯤ ꯇꯤꯝꯒ ꯇꯧꯔꯒ ꯑꯩ ꯇꯧꯒꯦ, ꯃꯗꯨꯒꯤꯗꯨ ꯅꯪ ꯗ꯭ꯔꯣꯟ ꯁꯔꯚꯦ ꯇꯧꯔꯒ ꯄꯤꯔꯛꯑꯣꯅ"꯫ ꯑꯩꯈꯣꯏ ꯍꯧꯖꯤꯛ ꯗ꯭ꯔꯣꯟ ꯁꯔꯚꯦ, ꯗ꯭ꯔꯣꯟ ꯋꯥꯏꯕ ꯑꯗꯨꯒ ꯁꯔꯚꯦ ꯇꯧꯅꯅꯕꯒꯤ ꯑꯩꯈꯣꯏ ꯄ꯭ꯔꯣꯁꯦꯁ ꯇꯧꯈ꯭ꯔꯦ꯫ ꯑꯗꯨꯅ ꯍꯥꯏꯔꯤꯕ ꯄꯣꯠꯁꯦ ꯂꯣꯏꯔꯦ꯫ ꯃꯅꯤꯄꯨꯔꯒꯤ ꯆꯤꯡꯗ ꯍꯦꯂꯤꯀꯣꯞꯇꯔ ꯄꯥꯏꯔꯒ ꯆꯠꯄꯗ ꯃꯤꯠꯇꯒꯤ ꯄꯤ ꯇꯥꯏ꯫ ꯄꯨꯔꯥ ꯄꯨꯡꯀꯣꯛ ꯀꯣꯛꯑꯒ ꯃꯆꯥ ꯃꯆꯥ ꯂꯣꯏꯅ ꯃꯁꯤꯒꯤ ꯀꯩꯅꯣ ꯃꯌꯥꯝꯁꯤꯅ, ꯄꯣꯄꯤ ꯃꯌꯥꯝꯁꯤꯅ ꯂꯣꯏꯔꯦꯕ ꯃꯅꯤꯄꯨꯔ꯫ ꯑꯗꯨꯅ ꯑꯣꯜ ꯑꯥꯎꯠ ꯁꯤꯒꯤ ꯃꯇꯥꯡꯗꯗꯤ ꯅꯣ ꯀꯝꯄ꯭ꯔꯣꯃꯥꯏꯁ꯫ ꯑꯗꯨꯅ ꯑꯩ once again, either you surrender or face the consequences. ꯁꯤꯒꯤ ꯗ꯭ꯔꯒꯀꯤꯁꯤꯗꯗꯤ ꯑꯩꯈꯣꯏ ꯁꯛꯀꯝ ꯇꯧꯔꯔꯣꯏ꯫ ꯑꯗꯨꯅ ꯄꯨꯂꯤꯁꯁꯤꯡꯗ ꯀꯅꯥꯃꯠꯇꯒꯤ ꯋꯥ ꯇꯥꯗꯅ, ꯄ꯭ꯔꯦꯁꯔ ꯇꯥꯗꯅ, ꯍꯥꯏꯔꯤꯕꯁꯤꯗꯩꯗ ꯑꯩꯈꯣꯏꯒꯤ ꯁꯦꯟꯇ꯭ꯔꯦꯜꯒꯤ ꯑꯦꯛꯁꯤꯒꯤ ꯃꯈꯥꯗ ꯍꯨꯏꯕꯔ ꯐꯥꯔꯛꯄ ꯈꯨꯗꯤꯡꯃꯛ ꯖꯖꯁꯤꯡꯁꯨ, ꯎꯀꯤꯜꯁꯤꯡꯗꯁꯨ ꯐꯖꯅ ꯆꯠꯂꯒ ꯋꯥꯔꯤ ꯁꯥꯕꯤꯌꯨ꯫ ꯂꯩꯔꯤꯕ ꯑꯩꯈꯣꯏ ꯁꯣꯁꯥꯏꯇꯤ ꯁꯤ ꯂꯩꯔꯦ, ꯁꯤ ꯂꯩꯔꯦ, ꯂꯤꯒꯦꯜꯒꯤ ꯃꯇꯨꯡ ꯏꯟꯅ ꯃꯁꯤ ꯁꯤ ꯇꯧꯕꯤꯌꯨ, ꯁꯤ ꯇꯧꯕꯤꯌꯨꯅ ꯃꯣꯏꯗꯁꯨ ꯀꯤꯍꯜꯂꯝꯕ ꯌꯥꯏ꯫ ꯗ꯭ꯔꯒ ꯒꯦꯡꯁꯤꯡꯒꯤ ꯀꯥꯡꯕꯨꯅ, ꯗ꯭ꯔꯒꯀꯤ ꯃꯣꯏꯒꯤ ꯁ꯭ꯃꯒꯂꯔꯒꯤ ꯀꯥꯡꯕꯨꯅ ꯄꯤꯄꯤꯗ, ꯎꯀꯤꯜꯗ ꯅꯠꯇ꯭ꯔꯒ ꯑꯦꯅꯤꯕꯣꯗꯤꯗ ꯃꯗꯨꯝꯕ ꯀꯤꯍꯜꯂꯝꯕ ꯌꯥꯏ꯫ ꯑꯗꯨꯅ ꯃꯗꯨꯒꯤꯗꯃꯛꯇꯁꯨ ꯄꯨꯂꯤꯁꯁꯤꯡꯅ ꯃꯗꯨ ꯑꯦꯂꯔꯠ ꯂꯩꯔꯒ ꯃꯣꯏꯗ ꯄ꯭ꯔꯣꯇꯦꯛꯁꯟ ꯄꯤꯕ, ꯖꯖꯦꯁꯁꯤꯡꯗ ꯄ꯭ꯔꯣꯇꯦꯛꯁꯟ ꯄꯤꯕꯤꯕ, ꯎꯀꯤꯜꯁꯤꯡꯗ ꯄ꯭ꯔꯣꯇꯦꯛꯁꯟ ꯄꯤꯕꯤꯕ, ꯂꯣꯒꯤ ꯑꯗꯨꯒꯨꯝꯕ ꯁꯦꯟꯅꯔꯤꯕ ꯃꯤꯁꯤꯡ, ꯁ꯭ꯇꯥꯐꯁꯤꯡꯗ ꯄ꯭ꯔꯣꯇꯦꯛꯁꯟ ꯄꯤꯕꯤꯕꯁꯨ ꯗꯔꯀꯥꯔ ꯂꯩꯅ ꯈꯜꯂꯤ꯫ ꯑꯗꯨꯅ ꯍꯥꯏꯔꯤꯕ ꯄꯣꯠ ꯄꯨꯝꯅꯃꯛꯁꯦ ꯑꯦꯡꯒꯜ ꯃꯌꯥꯝꯅ ꯌꯦꯡꯉꯀꯥꯟꯗ ꯃꯁꯤ ꯍꯟꯗꯛ ꯑꯊꯨꯕ ꯆꯍꯤ ꯑꯃꯅꯤꯁꯤꯗ ꯃꯅꯤꯄꯨꯔꯗꯒꯤ ꯇꯣꯇꯦꯜꯂꯤ ꯗ꯭ꯔꯒꯁꯦ ꯏꯔꯥꯗꯤꯀꯦꯠ ꯇꯧꯅꯅꯕ, drug related things, illegal drugs related ꯀꯩꯅꯣ ꯕꯤꯖꯤꯅꯦꯁꯁꯤꯡꯁꯦ ꯃꯁꯤ ꯏꯔꯥꯗꯤꯀꯦꯠ ꯇꯧꯅꯅꯕ ꯇꯧꯁꯤ ꯍꯥꯏꯗꯅ ꯑꯗꯨꯒꯤꯗꯃꯛꯇ ꯑꯩ ꯃꯌꯥꯝ ꯀꯧꯖꯕꯅꯤ꯫ ꯅꯨꯡꯉꯥꯏꯃꯟꯗꯗꯅ ꯑꯩ ꯈꯤꯇꯪ ꯏꯃꯣꯁꯅꯦꯜꯂꯤ ꯉꯥꯡꯉꯦ꯫ ꯃꯔꯝꯗꯤ ꯀꯩꯒꯤꯅꯣꯗ ꯑꯩ ꯉꯔꯥꯡ ꯍꯦꯜꯊ ꯗꯤꯄꯥꯔꯠꯃꯦꯟꯗꯒꯤ ꯑꯩꯅ ꯃꯁꯤꯒꯤ ꯄꯥꯎꯁꯦ ꯇꯥꯕꯅꯦꯕ꯫ ꯍꯦꯜꯊ ꯗꯤꯄꯥꯔꯠꯃꯦꯟꯗꯒꯤ ꯂꯩꯔꯛꯏꯕ ꯑꯩꯈꯣꯏꯒꯤ ꯑꯉꯥꯡ ꯏꯆꯥꯁꯤꯡ, ꯏꯅꯧꯁꯤꯡ, ꯅꯧꯅ ꯂꯨꯍꯣꯡꯕ ꯂꯣꯏꯄꯛ ꯅꯠꯇꯦꯀꯣ, ꯃꯁꯤꯗꯩꯗ ꯑꯩꯈꯣꯏꯒꯤ ꯑꯣꯔꯗꯤꯅꯥꯔꯤ ꯅꯦꯆꯔꯦꯂꯤ ꯀꯣꯟꯁꯤꯞ ꯇꯧꯕꯁꯤ ꯉꯝꯃꯛꯇꯗꯅ ꯑꯩꯈꯣꯏꯒꯤ IVF ꯍꯥꯞꯄꯒ ꯑꯉꯥꯡ ꯄꯣꯛꯅꯕꯒꯤ ꯐꯤꯕꯝ ꯂꯥꯛꯄꯒꯤ ꯐꯤꯕꯝꯁꯤ ꯂꯥꯛꯑꯦꯕ꯫ It's very serious. We should not take it easy. ꯃꯁꯤ ꯀꯩꯅꯣꯗ ꯑꯩꯈꯣꯏꯒꯤ ꯃꯁꯤꯒꯤ ꯋꯥꯔꯐꯤꯌꯔꯁꯤ ꯀꯅꯥꯅ ꯇꯧꯔꯛꯏꯅꯣ ꯁꯤꯁꯨ ꯑꯩꯈꯣꯏ ꯈꯪꯕ ꯇꯥꯏ꯫ ꯌꯥꯎꯔꯝꯒꯅꯤ ꯑꯗꯨꯝ, ꯑꯩꯈꯣꯏꯒꯤ ꯖꯦꯅꯦꯔꯦꯁꯟꯁꯤꯕꯨ ꯃꯨꯠꯊꯠꯅꯤꯡꯕ, ꯑꯩꯈꯣꯏ ꯀꯝꯃꯨꯅꯤꯇꯤꯁꯤꯕꯨ ꯃꯨꯠꯊꯠꯅꯤꯡꯕꯁꯨ ꯌꯥꯎꯔꯝꯒꯅꯦꯕ꯫ ꯑꯗꯣ ꯑꯩꯈꯣꯏ ꯀꯦꯌꯔ ꯇꯧꯗꯕ ꯌꯥꯔꯣꯏ꯫ ꯑꯗꯨꯅ ꯋꯥꯐꯝ ꯈꯔꯁꯦ ꯑꯩ ꯊꯝꯒꯦ ꯍꯥꯏꯗꯅ ꯃꯌꯥꯝꯗ ꯀꯧꯖꯕꯅꯤ ꯑꯌꯨꯛꯁꯤꯗ꯫ ꯌꯥꯝꯅ thank you. ꯄꯨꯝꯅꯃꯛꯄꯨ ꯈꯨꯔꯨꯝꯖꯔꯤ꯫ ꯀꯔꯤ ꯀꯔꯤ? Sir, just one question, sir. About this, you know, Angami bandh, sir. What the government want? You see, ꯑꯪꯒꯥꯃꯤꯒꯤ ꯕꯟꯁꯤ, it is very unfortunate. ꯑꯩꯈꯣꯏ ꯁ꯭ꯇꯦꯠ ꯂꯦꯚꯦꯜꯒꯤ ꯊꯥꯛꯇ ꯑꯩꯈꯣꯏ ꯆꯤꯊꯤ ꯏꯈ꯭ꯔꯦ꯫ ꯆꯤꯊꯤꯗꯨ ꯃꯌꯥꯝꯁꯨ ꯈꯪꯕꯤꯔꯝꯒꯅꯤ꯫ ꯍꯣꯝ ꯃꯤꯅꯤꯁꯇ꯭ꯔꯤꯒꯤꯗꯁꯨ ꯀꯣꯄꯤ ꯄꯤꯈ꯭ꯔꯦ, ꯑꯗꯒꯤ ꯅꯥꯒꯥꯂꯦꯟꯒꯤ ꯆꯤꯐ ꯁꯦꯀ꯭ꯔꯦꯇꯔꯤꯗꯁꯨ ꯀꯣꯄꯤ ꯄꯤꯈ꯭ꯔꯦ꯫ It is purely within the state jurisdictionꯅꯤ꯫ ꯑꯗꯣ ꯁꯤꯗ ꯃꯣꯏꯅ ꯀꯔꯤ ꯑꯁꯥꯗ ꯀꯔꯝꯍꯥꯏꯅ ꯇꯧꯔꯒ ꯇꯧꯔꯤꯕꯅꯣ, ꯃꯦꯞꯁꯨ ꯑꯩ ꯂꯣꯏꯅ ꯑꯩꯉꯣꯟꯗꯁꯨ ꯌꯥꯎꯔꯤ, ꯑꯩ ꯃꯦꯗꯤꯌꯥ ꯃꯌꯥꯝꯗ꯫ ꯍꯧꯖꯤꯛꯀꯤ ꯕꯣꯔꯗꯔꯗꯨꯒꯤ, ꯕꯣꯔꯗꯔ ꯂꯩꯔꯤꯕ ꯅꯥꯒꯥꯂꯦꯟꯒ ꯑꯩꯈꯣꯏꯒ ꯇꯥꯏꯅꯕ ꯕꯣꯔꯗꯔꯗꯨꯒꯤ 100 ꯃꯤꯇꯔꯁ ꯃꯅꯨꯡ ꯆꯪꯁꯤꯜꯂꯛꯑꯀꯥꯟꯗꯅꯤ ꯑꯩꯈꯣꯏꯅ ꯍꯧꯖꯤꯛꯀꯤ ꯄꯨꯂꯤꯁꯀꯤ ꯑꯥꯎꯠꯄꯣꯁ ꯁꯦꯝꯃꯤꯁꯦ꯫ ꯍꯥꯟꯅ ꯃꯁꯤ ꯇꯧꯔꯝꯃꯤꯁꯦ, ꯑꯗꯨ ꯍꯥꯟꯅꯒꯤ ꯈꯤꯇꯪ ꯑꯩꯈꯣꯏꯅ, ꯑꯩꯈꯣꯏꯒꯤ ꯍꯧꯖꯤꯛꯀꯤ ꯍꯥꯏꯔꯤꯕ ꯖꯪꯒꯜꯁꯤꯗꯒꯤ ꯑꯗꯨꯝ ꯃꯣꯏ ꯆꯠꯊꯣꯛ ꯆꯠꯁꯤꯟ ꯇꯧꯔꯝꯕꯖꯥꯠꯅꯤ꯫ ꯌꯦꯡꯕꯤꯔꯝꯗꯕ ꯍꯥꯏꯇꯥꯔꯦ꯫ ꯀꯔꯤꯅꯣ ꯍꯥꯏꯗꯣ? ꯑꯗꯨꯕꯨ ꯍꯧꯖꯤꯛꯀꯤꯁꯤꯗꯤ ꯑꯩꯈꯣꯏ ꯆꯠꯂꯀꯥꯟꯗ ꯃꯥꯎꯒꯤ ꯃꯤꯅꯤꯁꯇꯔ, ꯑꯗꯒꯤ MLA ꯃꯌꯥꯝ, ꯃꯣꯏ ꯂꯩꯔꯤꯕ ꯃꯌꯥꯝ, ꯃꯥꯎꯒꯤ ꯄ꯭ꯔꯖꯥꯁꯤꯡ ꯇꯧꯔꯀꯥꯟꯗ ꯆꯠꯂꯒ ꯃꯁꯤꯒꯤꯁꯤ ꯑꯩꯈꯣꯏ ꯄ꯭ꯔꯣꯇꯦꯛ ꯇꯧꯕꯤꯌꯨ ꯍꯥꯏꯅ ꯃꯩ ꯆꯥꯛꯈꯤꯕꯒꯤ ꯃꯇꯥꯡꯗꯣ, ꯃꯩ ꯆꯥꯛꯄꯒꯤ ꯃꯇꯥꯡꯗꯨꯗ ꯑꯩꯈꯣꯏ ꯑꯁꯣꯝꯗꯒꯤ ꯆꯪꯅꯕ ꯍꯣꯠꯅꯕꯗ ꯄ꯭ꯔꯣꯕ꯭ꯂꯦꯝ ꯑꯣꯏꯕ, ꯁꯣꯝꯗꯒꯤ ꯆꯪꯐꯝ ꯂꯩꯇꯕ, ꯑꯗꯨꯗꯒꯤ ꯇꯧꯕꯗꯒꯤ ꯇꯧꯅꯈꯤꯕꯗꯨꯅ, it is purely within the jurisdiction of the state, Manipur state. ꯑꯗꯣ ꯁꯤꯗ ꯕꯟꯗꯣ ꯑꯩꯈꯣꯏ ꯇꯧꯗꯅꯕ ꯍꯥꯏꯈ꯭ꯔꯦ꯫ ꯑꯗꯣ ꯑꯩꯈꯣꯏ, we will use alternative ways. I could not compromise my state boundary for ꯕꯟ ꯇꯧꯔꯦ, ꯑꯗꯨ ꯇꯧꯔꯦꯅ ꯑꯩ ꯁ꯭ꯇꯦꯠ ꯕꯥꯎꯟꯗꯔꯤ ꯀꯩꯅꯣ ꯁꯔꯦꯟꯗꯔ ꯇꯧꯕꯗꯨꯗꯤ ꯉꯝꯃꯣꯏ꯫ ꯑꯗꯨꯒ ꯃꯗꯨꯒꯤ ꯑꯜꯇꯔꯅꯦꯇꯤꯚ ꯋꯦꯁ ꯑꯩꯈꯣꯏ ꯂꯣꯏꯅ ꯂꯩ, ꯑꯩꯈꯣꯏ ꯁꯤꯜꯂꯤ꯫ ꯑꯗꯨꯒ ꯑꯩꯈꯣꯏ ꯀꯟꯐ꯭ꯔꯟ ꯇꯧꯔꯣꯏ, ꯕꯠ ꯄꯣꯂꯤꯇꯤꯀꯦꯜ, ꯗꯤꯄ꯭ꯂꯣꯃꯦꯇꯤꯛ ꯑꯣꯏꯕ ꯂꯝꯕꯤꯗ ꯁꯣꯂꯨꯁꯟ ꯇꯧꯅꯕ ꯇꯧꯅꯤ꯫ ꯁꯥꯔ, ꯑꯝꯇ ꯁꯤ ꯁꯥꯔ, ꯍꯧꯖꯤꯛꯀꯤ ꯑꯩꯈꯣꯏꯅ ꯐꯥꯕ ꯈꯣꯠꯄ ꯇꯧꯔꯤꯁꯦ ꯁꯄ꯭ꯂꯥꯏ ꯔꯨꯠꯁ ꯔꯤꯒꯨꯂꯦꯁꯟꯒꯤ ꯃꯈꯥ ꯇꯧꯕꯅꯤꯅ, ꯑꯗꯨꯒ ꯑꯩꯅ ꯈꯪꯖꯅꯤꯡꯉꯤꯁꯤꯅ ꯑꯦꯗꯤꯛꯁ ꯑꯣꯏꯅ ꯂꯩꯔꯤꯕ ꯍꯧꯖꯤꯛ ꯅꯤꯁꯥꯗ ꯂꯥꯏꯆꯨꯔ ꯂꯩꯔꯤꯕ ꯃꯤꯁꯤꯡꯁꯦ, ꯁꯤꯒꯤ ꯏꯟꯇꯔꯚꯦꯟꯁꯟꯗꯤ ꯂꯩꯉꯥꯛꯀꯤ ꯃꯥꯏꯀꯩꯗꯒꯤ ꯀꯃꯥꯏꯅ ꯑꯗꯨꯒꯤ ꯑꯩ ꯉꯁꯥꯏ ꯍꯥꯏꯖꯈ꯭ꯔꯦ, ꯍꯥꯏꯔꯤꯕ ꯑꯗꯨꯒꯨꯝꯕ ꯔꯤꯍꯦꯕꯤꯂꯤꯇꯦꯁꯟ ꯁꯦꯟꯇꯔꯗ ꯂꯩꯔꯤꯕꯁꯤꯡ ꯀꯔꯤ ꯀꯔꯤ ꯃꯌꯥꯝꯗꯣ, ꯃꯣꯏꯗꯨꯒꯤꯗꯤ ꯑꯩꯈꯣꯏ ꯀꯩꯅꯣꯒꯤ ꯁ꯭ꯇꯦꯠ ꯒꯣꯔꯃꯦꯟꯒꯁꯨ ꯍꯥꯡꯉꯦ꯫ ꯅꯍꯥꯟꯈꯩ ꯑꯩꯈꯣꯏ ꯄ꯭ꯔꯥꯏꯚꯦꯠꯀꯤ ꯔꯤꯍꯦꯕꯤꯂꯤꯇꯦꯁꯟ ꯈꯛꯇꯗ ꯇꯧꯔꯝꯕꯅꯤ꯫ ꯍꯧꯖꯤꯛꯇꯤ ꯁ꯭ꯇꯦꯠꯀꯤ ꯔꯤꯍꯦꯕꯤꯂꯤꯇꯦꯁꯟ ꯁꯦꯟꯇꯔꯁꯨ ꯍꯥꯡꯉꯦ꯫ ꯑꯗꯨꯅ ꯑꯩꯈꯣꯏ ꯐꯖꯅ ꯃꯣꯏꯁꯦ ꯇ꯭ꯔꯤꯠ ꯇꯧꯔꯒ ꯃꯣꯏꯒꯤ ꯗꯔꯀꯥꯔ ꯂꯩꯕ ꯃꯦꯗꯤꯀꯦꯜ ꯑꯦꯗꯚꯥꯏꯁꯀꯤ ꯃꯇꯨꯡ ꯏꯟꯅ ꯃꯣꯏꯒꯤ ꯇ꯭ꯔꯤꯠꯃꯦꯟ ꯑꯗꯨꯝ ꯆꯠꯊꯒꯅꯤ꯫ ꯁꯥꯔ, ꯋꯥ ꯑꯃꯇ꯫ ꯁꯥꯔꯒꯤ ꯅꯥꯀꯟꯗ ꯑꯩꯈꯣꯏꯒꯤ ꯇꯣꯞ ꯕ꯭ꯔꯥꯁ ꯁꯨꯄꯔ ꯀꯣꯛ ꯃꯌꯥꯝ ꯑꯃꯁꯨ ꯂꯣꯏ ꯐꯝꯃꯤꯟꯅꯔꯦ, ꯅꯠꯇ꯭ꯔꯥ? ꯑꯗꯒꯤ ꯆꯍꯤ 5ꯗ ꯁꯥꯔꯒꯤ ꯑꯆꯧꯕ ꯚꯦꯟꯆꯔ, ꯑꯩꯈꯣꯏ ꯖꯤꯟꯖꯥꯇꯤꯛ ꯚꯦꯟꯆꯔ ꯑꯣꯏꯅ ꯑꯩꯈꯣꯏ first edition of War on Drugs ꯁꯤ ꯁꯥꯔꯅ ꯍꯧꯖꯤꯛꯇ ꯍꯥꯏꯈ꯭ꯔꯦ꯫ ꯃꯁꯤ ꯁꯝꯋꯥꯠ ꯃꯥꯏ ꯄꯥꯛꯅ ꯍꯣꯠꯅꯈ꯭ꯔꯦꯗꯅ꯫ ꯑꯗꯩ ꯑꯅꯧꯕ ꯒꯚꯔꯟꯃꯦꯟ ꯑꯃ ꯉꯔꯥꯡ ꯅꯍꯥꯟ ꯂꯥꯛꯈ꯭ꯔꯦ, BJPꯒꯤ ꯑꯃꯗꯤ ꯃꯥꯒꯤ ꯑꯦꯂꯥꯌꯟꯁꯀꯤ ꯍꯥꯏꯇꯥꯔꯦ꯫ ꯃꯁꯤꯗꯩꯁꯤꯗ ꯂꯥꯛꯏꯕ ꯋꯥꯍꯪꯗꯤ, ꯑꯩꯈꯣꯏꯒꯤ ꯁꯣ ꯃꯦꯅꯤ ꯁꯥꯔꯒ ꯍꯧꯖꯤꯛꯀꯤꯁꯨ ꯐꯝꯃꯤꯟꯅꯔꯤ ꯑꯆꯧ ꯑꯆꯧꯕ ꯁꯨꯄꯔ ꯀꯣꯛ ꯃꯌꯥꯝ ꯑꯃ ꯁꯥꯔꯒ ꯇꯧꯗꯅ ꯋꯥꯔ ꯑꯣꯟ ꯗ꯭ꯔꯒꯀꯤ ꯁꯦꯀꯦꯟ ꯏꯗꯤꯁꯟ ꯍꯧꯔꯦ ꯍꯥꯏꯔꯦ꯫ ꯁꯥꯔꯅ ꯍꯧꯖꯤꯛ ꯍꯥꯏꯕꯤꯔꯦ, ꯃꯤꯗꯤꯌꯥ ꯃꯌꯥꯝꯒꯤ ꯃꯃꯥꯡꯗ ꯌꯥꯝ ꯕꯣꯜꯗ ꯂꯥꯎꯊꯣꯛꯄꯤꯈ꯭ꯔꯦ꯫ ꯑꯗꯨꯗ ꯁ꯭ꯇꯤꯜ ꯃꯃꯥꯡꯒꯤ ꯐꯥꯔꯁ ꯏꯗꯤꯁꯟꯒꯤ ꯑꯩꯈꯣꯏꯒꯤ ꯋꯥꯔ ꯑꯣꯟ ꯗ꯭ꯔꯒꯁꯀꯤ ꯃꯇꯝꯗꯨꯗꯁꯨ huge amount in terms of crore ꯀ꯭ꯔꯣꯔꯒꯤ different types of drugs, ꯑꯗꯒꯤ ꯃꯍꯤ ꯃꯔꯥꯡ ꯃꯌꯥꯝ ꯑꯃ ꯐꯥꯈꯤ꯫ ꯑꯗꯨꯒ ꯍꯧꯖꯤꯛ ꯑꯃꯨꯛ ꯁꯥꯔꯒꯤ ꯕꯪꯒ꯭ꯂꯣꯗ ꯌꯧꯔꯦ꯫ ꯃꯁꯤ ꯁꯣ ꯃꯦꯅꯤ ꯁ꯭ꯀ꯭ꯔꯨꯇꯤꯅꯤ ꯇꯧꯗꯅ, ꯗ꯭ꯔꯥꯛ ꯑꯣꯟ ꯇꯧꯗꯅ, ꯊꯥꯒꯠꯇꯅ, ꯃꯁꯤꯗ ꯇꯧꯔꯤꯕ ꯏꯐꯔꯠ ꯃꯌꯥꯝꯁꯦ, ꯃꯁꯤ ꯃꯥꯏ ꯄꯥꯛꯑꯦꯅ ꯂꯧꯗꯣꯔꯤꯕ꯭ꯔꯥ, ꯄꯥꯛꯇꯦ ꯂꯧꯗꯣꯔꯤꯕ꯭ꯔꯥ? ꯁꯨꯝ ꯌꯥꯝꯅ ꯑꯩꯈꯣꯏꯒꯤ ꯁꯨꯄꯔ ꯀꯣꯛ ꯃꯌꯥꯝꯁꯨ ꯂꯩꯔꯦ꯫ ꯃꯁꯤ ꯑꯗꯨꯒ ꯁꯤꯗ ꯌꯧꯔꯤꯁꯤ ꯀꯃꯥꯏꯅ? ꯁꯨꯝ ꯄꯨꯁꯜꯂꯛꯏꯁꯦ ꯃꯣꯏ ꯐꯦꯁꯟ ꯑꯣꯏꯅ ꯇꯧꯔꯛꯏꯕ꯭ꯔꯥ? ꯁꯤ ꯑꯆꯧꯕ ꯁ꯭ꯇꯦꯞ ꯀꯔꯤ ꯂꯧꯗꯣꯔꯤ? ꯃꯁꯤ ꯁꯨꯄꯔ ꯀꯣꯞ, ꯑꯗꯒꯤ ꯁꯨꯄꯔ ꯃꯤꯅꯤꯁꯇꯔ ꯍꯥꯏꯕ ꯀꯩꯁꯨ ꯂꯩꯇꯦ꯫ We need your support. ꯃꯦꯗꯤꯌꯥꯒꯤ ꯃꯌꯥꯝꯒꯤꯁꯨ ꯁꯄꯣꯔꯠ ꯆꯪꯉꯤ꯫ ꯍꯥꯏꯗꯤ ꯄꯤꯄꯜꯁ ꯈꯨꯗꯤꯡꯃꯛꯅ ꯑꯦꯋꯥꯔꯅꯦꯁ ꯂꯥꯛꯑꯀꯥꯟꯗ, ꯏꯟꯐꯣꯔꯃꯔ ꯑꯣꯏꯔꯛꯑꯀꯥꯟꯗ ꯁꯨꯝꯕ ꯐꯠꯇꯕꯁꯤꯡꯒꯤ ꯐꯨꯜꯂꯤ ꯏꯔꯥꯗꯤꯀꯦꯠ ꯇꯧꯕ ꯉꯝꯃꯛꯀꯗꯣꯏꯅꯤ꯫ ꯑꯗꯨꯅ ꯉꯁꯤ ꯑꯩꯈꯣꯏꯅ ꯃꯦꯗꯤꯌꯥ ꯇꯧꯖꯔꯤꯁꯤ, ꯁꯤꯗꯒꯤ ꯍꯦꯟꯕꯁꯨ ꯃꯌꯥꯝ ꯑꯃ ꯐꯥꯈ꯭ꯔꯦ꯫ ꯏꯚꯟ ꯁꯨꯡꯐꯝ ꯐꯥꯎ ꯊꯨꯒꯥꯏꯈ꯭ꯔꯦ꯫ ꯁꯨꯡꯐꯝ ꯀꯌꯥꯅꯣ ꯂꯩꯔꯝꯃꯤꯕ, ꯗ꯭ꯔꯒ ꯁꯨꯡꯐꯝ ꯀꯌꯥꯅꯣ ꯊꯧꯕꯥꯜ ꯃꯣꯏꯖꯤꯡꯗ ꯂꯩꯔꯝꯃꯤꯕ, ꯑꯩꯈꯣꯏꯒꯤ ꯁꯥꯏꯀꯨꯜꯗ ꯂꯩꯔꯝꯃꯤꯕ, ꯀꯌꯥꯗ ꯂꯩꯔꯝꯃꯤꯕ ꯃꯌꯥꯝ ꯑꯃ ꯊꯨꯒꯥꯏꯔ ꯂꯥꯛꯏ꯫ ꯄꯥꯛ ꯂꯣꯏꯔꯣꯏ, ꯈꯪꯉꯤ꯫ ꯆꯤꯡꯒꯤ, ꯆꯥꯎꯈ꯭ꯔꯕ ꯆꯤꯡꯒꯤ ꯑꯦꯔꯤꯌꯥꯁꯤꯗ ꯂꯣꯟꯅ ꯂꯣꯟꯅ ꯄꯣꯄꯤ ꯄ꯭ꯂꯥꯟ ꯊꯥꯔꯒ ꯐꯦꯛꯇ꯭ꯔꯤ ꯃꯆꯥ ꯃꯆꯥ, ꯄꯨꯂꯤꯁꯅ ꯌꯧꯕ ꯉꯝꯗꯕ, ꯀꯩꯅꯣꯒꯤ ꯁꯦꯀ꯭ꯌꯨꯔꯤꯇꯤꯅ ꯌꯧꯕ ꯉꯝꯗꯕꯗ ꯃꯗꯨꯒꯤ ꯑꯦꯗꯚꯥꯟꯇꯦꯖ ꯂꯧꯗꯕ ꯅꯠꯇꯦ꯫ ꯕꯣꯔꯗꯔ ꯀꯟꯇ꯭ꯔꯤꯗꯒꯤ, ꯃ꯭ꯌꯥꯟꯃꯥꯔꯗꯒꯤ ꯃꯗꯨꯒꯤ ꯃꯤꯁꯤꯡ ꯊꯥꯖꯤꯜꯂꯛꯑꯒ ꯇꯧꯕꯒꯤ ꯑꯩꯈꯣꯏ ꯏꯟꯐꯣꯔꯃꯦꯁꯟ ꯂꯩ꯫ ꯑꯗꯨꯅ ꯑꯩꯈꯣꯏꯒꯤ ꯃꯦꯟ ꯄꯥꯋꯔ, ꯁ꯭ꯇ꯭ꯔꯦꯇꯦꯖꯤꯛ ꯑꯦꯔꯤꯌꯥꯁꯤꯡ ꯀꯟꯈꯠꯍꯟꯕ, ꯍꯦꯟꯅ ꯑꯦꯛ ꯀꯜꯍꯟꯕ ꯃꯊꯧ ꯇꯥꯏ꯫ ꯑꯦꯛ ꯀꯜꯍꯟꯕ꯫ ꯑꯗꯨꯒꯤꯅꯤ ꯑꯩꯈꯣꯏꯅ ꯉꯁꯤ ꯍꯦꯛ ꯐꯥꯕꯒ ꯗ꯭ꯔꯒꯇꯨ ꯌꯥꯝꯒꯦꯔꯥ ꯌꯥꯝꯃꯣꯏꯔꯥ, ꯑꯃ ꯑꯣꯏꯒꯦꯔꯥ ꯑꯃ ꯑꯣꯏꯒꯦꯔꯥ, ꯆꯍꯤ 1 compulsory jail, extendable up to 2 years ꯅ ꯂꯧꯖꯔꯛꯏꯁꯦ꯫ ꯑꯗꯨꯅ ꯁꯤ ꯑꯩꯈꯣꯏ ꯐꯖꯅ ꯃꯥꯏ ꯄꯥꯛꯅ ꯆꯪꯁꯤꯜꯂꯛꯏ꯫ It is the beginning. Second, ꯀꯩꯅꯣ, ꯋꯥꯔ ꯑꯣꯟ ꯗ꯭ꯔꯒꯁ 2ꯒꯤ ꯕꯤꯒꯤꯅꯤꯡꯅꯤ꯫ ꯑꯗꯨꯅ ꯑꯩꯈꯣꯏ ꯁꯤ ꯋꯥꯏꯗꯂꯤ, ꯑꯩꯈꯣꯏ ꯉꯁꯥꯏ ꯍꯥꯏꯖꯕꯗꯣ, ꯂꯩꯔꯛ ꯈꯨꯜꯂꯛ ꯈꯨꯗꯤꯡꯃꯛꯇ, ꯃꯐꯝ ꯈꯨꯗꯤꯡꯃꯛꯇ ꯑꯩꯈꯣꯏ ꯃꯁꯤꯒꯤ drive against the anti illegal drugs ꯑꯩꯈꯣꯏ ꯆꯠꯊꯒꯅꯤ꯫ ꯃꯌꯥꯝ ꯁꯞꯄꯣꯔꯠ ꯇꯧꯕꯤꯌꯨ꯫ ꯑꯗꯨꯒ ꯆꯍꯤ ꯑꯃꯅꯤꯁꯤꯗ ꯄꯨꯔꯥ ꯂꯣꯏꯁꯤꯟꯅꯕ ꯇꯧꯁꯤ꯫ ꯆꯪꯁꯤꯜꯂꯛꯑꯒ ꯁ꯭ꯋꯥꯏ ꯌꯧꯔꯛꯏꯁꯦ ꯁꯥꯔ, ꯃꯁꯤ ꯑꯩꯈꯣꯏ ꯆꯦꯛ ꯄꯣꯁ ꯃꯌꯥꯝꯁꯦ, ꯚꯥꯏꯇꯦꯜ ꯆꯦꯛ ꯄꯣꯁ ꯌꯥꯏ, ꯌꯥꯏ, ꯌꯥꯏ꯫ ꯚꯥꯏꯇꯦꯜ ꯀꯩꯅꯣꯅꯤ, ꯃꯁꯤꯒꯤ ꯍꯨꯔꯥꯟꯕ ꯍꯥꯏꯁꯤ ꯑꯣꯜꯋꯦꯁ, ꯍꯨꯔꯥꯟꯕ ꯍꯥꯏꯁꯤ ꯑꯣꯜꯋꯦꯁ ꯅꯪ ꯁꯤꯗꯩ ꯀꯥꯞꯄꯗꯤ ꯂꯣꯏ ꯆꯟꯒꯗꯕꯅꯦ ꯑꯗꯣ꯫